ꯁꯣꯝ ꯁꯣꯔꯣꯛꯂꯣꯝꯗ ꯆꯠꯂꯤꯕ ꯃꯃꯥꯟꯅꯕꯁꯦ, ꯁꯤꯁꯦ ꯒꯥꯔꯤ ꯊꯧꯔꯛꯏꯕ ꯃꯤꯁꯤꯅ ꯃꯥꯁꯦ ꯎꯗꯕꯤꯗ ꯃꯇꯥꯏ ꯆꯠꯂꯤꯕ ꯔꯣꯁꯟꯁꯦ ꯑꯣꯏꯅ ꯎꯏ ꯍꯥꯏꯕ꯫ ꯑꯗꯩꯗꯨꯗ ꯔꯣꯁꯟ ꯍꯥꯟꯅ ꯄꯨꯁꯜꯂꯦ ꯖꯦꯅꯤꯝꯁꯇꯗꯤ꯫ "ꯁꯤꯗꯤ ꯑꯩꯈꯣꯏ ꯈꯨꯠ ꯊꯥꯕ ꯉꯝꯃꯔꯣꯏ, ꯌꯨꯝꯗ ꯄꯨꯊꯈꯤꯕꯅ ꯐꯔꯅꯤꯅ" ꯍꯥꯏꯔꯦ꯫ ꯔꯥꯖꯇ ꯄꯨꯕ ꯀꯥꯟꯁꯤꯗꯁꯨ ꯔꯥꯖꯇꯁꯨ "ꯁꯤꯗꯤ ꯑꯩꯈꯣꯏ ꯈꯨꯠ ꯊꯥꯕ ꯉꯝꯃꯔꯣꯏ, ꯍꯌꯦꯡ ꯑꯣꯄꯔꯦꯁꯟ ꯇꯧꯔꯒ" ꯀꯣꯃꯥꯗ ꯄꯨꯔꯥ ꯂꯩꯔꯦ ꯍꯞꯇꯥꯃꯨꯛꯁꯦ꯫ ꯑꯗꯒꯤ ꯍꯧꯖꯤꯛ ꯑꯣꯏꯔꯛꯏꯕ ꯐꯤꯕꯝꯁꯦ ꯑꯣꯏꯔꯛꯄꯁꯤꯗ ꯆꯍꯤ ꯑꯃ ꯈꯔ ꯍꯦꯟꯅ ꯆꯪꯉꯦ꯫ ꯑꯩ ꯈ꯭ꯋꯥꯏ ꯃꯔꯨ ꯑꯣꯏꯕꯀꯣ, ꯑꯩꯒꯤ ꯌꯨꯇ꯭ꯌꯨꯕ ꯆꯦꯅꯦꯜꯁꯦ ꯑꯇꯣꯞꯄꯅ ꯈꯪ ꯈꯪꯗꯕꯀꯣ, ꯑꯩꯈꯣꯏ ꯁꯨꯃꯥꯏꯅ ꯇꯧꯕ ꯑꯩꯈꯣꯏꯒꯤ ꯃꯁꯦꯟꯅ ꯈꯪꯕꯁꯦ, ꯃꯁꯤꯅ ꯑꯩ ꯈ꯭ꯋꯥꯏ ꯄꯦꯜꯂꯤ ꯍꯥꯏꯕ ꯇꯥꯔꯦ꯫ ꯉꯁꯥꯏ ꯁꯔꯨ ꯅꯠꯇ꯭ꯔꯦ ꯃꯅꯨꯡꯁꯦ꯫ ꯑꯣꯀꯦ꯫ ꯃꯅꯨꯡꯒꯤ꯫ ꯑꯣꯀꯦ꯫ ꯌꯥꯔꯦ, ꯌꯥꯔꯦ꯫ ꯑꯗꯨꯅꯦ, ꯑꯇꯣꯞꯄꯒꯤ ꯃꯃꯤꯠꯇ ꯅꯪꯁꯦ ꯁꯣꯏꯅ ꯆꯠꯄꯗꯀꯣ, ꯈꯤꯇꯪ ꯐꯤꯕꯝ ꯆꯥꯗꯦ ꯍꯥꯏꯔꯝꯕꯁꯦ, ꯃꯃꯥ ꯕꯕꯥꯒꯤ ꯃꯃꯤꯠꯇꯗꯤꯀꯣ, ꯅꯪꯁꯦ ꯍꯥꯟꯅꯒꯤꯗꯣ ꯑꯗꯨꯗꯨꯅꯤ꯫ ꯌꯥꯝ ꯄꯥꯔꯁꯣꯅꯦꯜ ꯑꯣꯏꯕ ꯋꯥꯔꯤ ꯑꯃ ꯍꯥꯏꯒꯦ, ꯅꯨꯄꯤꯒꯗꯤ ꯈꯪꯅꯔꯝꯕ꯭ꯔꯥ? ꯈꯪꯅꯔꯝꯃꯦ꯫ ꯑꯦꯛꯁꯤꯗꯦꯟ ꯑꯣꯏ ꯃꯃꯥꯡꯗꯔ, ꯑꯦꯛꯁꯤꯗꯦꯟ ꯑꯣꯏꯔ ꯃꯇꯨꯡꯗꯔ? ꯑꯁ, ꯑꯦꯛꯁꯤꯗꯦꯟ ꯃꯃꯥꯡꯗ꯫ ꯑꯗꯨ ꯈꯪꯅꯔꯒ ꯑꯦꯛꯁꯤꯗꯦꯟ ꯑꯣꯏꯔꯦꯅ ꯆꯦꯟꯈ꯭ꯔꯕ ꯀꯩꯅꯣ? ꯑꯁ, ꯑꯝꯇ ꯄꯥꯎ ꯐꯥꯎꯔꯛꯇ꯭ꯔꯦꯗ꯫ ꯑꯗꯨꯅ ꯃꯤ ꯑꯇꯣꯞꯄ ꯌꯦꯡꯅꯤꯡ ꯌꯦꯡꯅꯤꯡꯗꯕ ꯑꯩ ꯚꯤꯗꯤꯑꯣꯁꯦ ꯃꯃꯥꯅ ꯌꯦꯡꯕ ꯌꯥꯝ ꯄꯥꯝꯃꯦꯕ꯫ ꯑꯗꯨꯅ ꯑꯩꯒꯤꯗꯃꯛꯇ ꯃꯦꯟ ꯁꯕꯁꯀ꯭ꯔꯥꯏꯕꯔꯁꯦ ꯏꯃꯥꯅꯤ꯫ ꯃꯥꯏ ꯀꯣꯛꯇ ꯁꯣꯛꯄꯗꯒꯤ ꯅꯥꯔꯚꯀꯤ ꯀꯅꯦꯛꯁꯟ ꯈꯤꯇꯪ ꯄ꯭ꯔꯣꯕ꯭ꯂꯦꯝ ꯑꯣꯏꯕꯒꯤ ꯁꯤ ꯐꯖꯅ ꯆꯠꯈꯠꯂꯛꯏꯅꯤ ꯍꯥꯏꯕ ꯇꯥꯔꯦ꯫ ꯍꯥꯟꯅꯗꯒꯤꯗꯤ ꯁꯤ ꯌꯥꯝ ꯐꯖꯅ ꯆꯠꯈꯠꯂꯛꯏꯅꯤ ꯍꯥꯏꯕ ꯇꯥꯔꯦ꯫ ꯃꯌꯥꯝ ꯄꯨꯝꯅꯃꯛꯄꯨ ꯌꯥꯝ ꯄꯨꯊꯤꯅꯥꯎꯒꯤ ꯆꯦꯅꯦꯜꯗ ꯇꯔꯥꯝꯅ ꯑꯣꯛꯆꯔꯤ꯫ ꯃꯌꯥꯝ ꯀꯩꯕꯤꯗ ꯂꯥꯛꯄꯗ ꯑꯩꯈꯣꯏ ATꯒꯤ ꯌꯨꯅꯤꯠꯇ ꯑꯩꯈꯣꯏꯒꯤ ꯁꯨꯠ ꯃꯆꯥ ꯑꯃ ꯇꯧꯕ ꯂꯥꯛꯄꯅꯦꯕꯀꯣ, ATꯒꯤ꯫ ꯑꯗꯨ ꯂꯥꯛꯄ ꯀꯥꯟꯗ ꯁꯤꯗꯩꯁꯤꯒ ꯑꯩꯒꯤ ꯅꯨꯡꯁꯤꯔꯕ ꯕ꯭ꯔꯗꯔ ꯑꯃ ꯂꯥꯛꯑꯦ, ꯑꯗꯨꯒ ꯃꯃꯥꯁꯨ ꯂꯥꯛꯑꯦ꯫ ꯃꯥꯒꯤꯁꯨ ꯈꯤꯇꯪ ꯄ꯭ꯔꯣꯕ꯭ꯂꯦꯝ ꯑꯃ ꯎꯕꯗ ꯑꯩꯅ ꯚꯤꯗꯤꯑꯣꯁꯦ ꯑꯃꯨꯛ ꯍꯥꯞꯆꯒꯦ ꯇꯧꯕꯅꯦ꯫ ꯕ꯭ꯔꯗꯔꯒꯤ ꯃꯤꯡꯗꯤ ꯀꯩ ꯀꯧꯒꯦ? ꯔꯣꯁꯟ꯫ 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 ꯑꯣꯀ꯭ꯔꯝ ꯔꯣꯁꯟ꯫ ꯑꯗꯣ ꯕ꯭ꯔꯗꯔꯅ ꯍꯧꯖꯤꯛ ꯆꯠꯄ ꯈꯤꯇꯪ ꯄ꯭ꯔꯣꯕ꯭ꯂꯦꯝ ꯑꯣꯏꯕꯁꯦ, ꯆꯍꯤ ꯀꯌꯥꯗꯒꯤ ꯑꯣꯏꯔꯛꯄꯅꯣ? ꯆꯍꯤ 5 ꯍꯥꯏꯇꯥꯔꯦ꯫ ꯆꯍꯤ 6꯫ ꯑꯦꯛꯁꯤꯗꯦꯟ ꯊꯣꯛꯄꯒꯤꯀꯣ? ꯑꯣ, ꯀꯃꯥꯏꯅ ꯇꯧꯅ ꯑꯦꯛꯁꯤꯗꯦꯟꯁꯦ ꯑꯣꯏꯕꯅꯣ? ꯑꯦꯛꯁꯤꯗꯦꯟꯁꯦ ꯑꯩꯗꯤ ꯈꯪꯍꯧꯗ꯭ꯔꯦ꯫ ꯑꯩꯈꯣꯏ ꯏꯆꯟꯅꯨꯄꯤ ꯄꯤꯡꯀꯤꯅ ꯑꯃ ꯂꯨꯍꯣꯡꯒꯗꯕ ꯂꯩꯌꯦꯕ꯫ ꯑꯗꯨꯒꯤ ꯑꯋꯨꯟꯄꯣꯠ ꯌꯦꯡꯉꯨꯕ ꯍꯜꯂꯛꯄꯗꯅꯦꯕ꯫ ꯅꯨꯡꯗꯥꯡꯗ ꯊꯣꯛꯏꯅꯦ꯫ ꯑꯣ, ꯅꯨꯡꯗꯥꯡꯗ? ꯅꯨꯃꯤꯠꯇꯨꯃꯗꯤ ꯑꯩ ꯒ꯭ꯌꯥꯟ ꯇꯥꯗ꯭ꯔꯦ꯫ ꯋꯥꯔꯤꯈꯩꯁꯦ ꯆꯞ ꯆꯞ ꯃꯥꯟꯅꯩ꯫ ꯑꯩꯁꯨ ꯗꯗꯥꯒꯤ ꯂꯨꯍꯣꯡꯕ ꯍꯌꯦꯡ ꯍꯪꯆꯤꯠꯇ ꯉꯥꯏꯔꯦ ꯍꯥꯏꯅ ꯑꯩꯁꯨ ꯁꯣꯞꯄꯤꯡ ꯇꯧꯕ ꯆꯠꯂꯝꯕꯅꯤ꯫ ꯑꯗꯨꯒ ꯍꯜꯂꯛꯄꯗ ꯑꯣꯏꯅ ꯑꯦꯛꯁꯤꯗꯦꯟꯁꯦ꯫ ꯑꯩꯒꯤꯅ ꯃꯇꯥꯏꯔꯣꯝꯗ ꯊꯣꯝꯕ, ꯈꯣꯡꯅ ꯆꯠꯂꯒ ꯒꯥꯔꯤ ꯃꯅꯥꯛ ꯆꯠꯀꯦ ꯇꯧꯕꯗꯣ꯫ ꯑꯗꯨꯒ ꯔꯣꯁꯟꯒꯤꯁꯤꯁꯨ ꯃꯃꯥꯟꯅꯕ ꯑꯃꯒ ꯃꯥꯒ ꯆꯠꯃꯤꯟꯅꯕꯅꯦꯕꯀꯣ꯫ ꯑꯗꯨꯒ ꯁꯣꯝ ꯁꯣꯔꯣꯛꯂꯣꯝꯗ ꯆꯠꯂꯤꯕ ꯃꯃꯥꯟꯅꯕꯁꯦ, ꯁꯤꯁꯦ ꯒꯥꯔꯤ ꯊꯧꯔꯛꯏꯕ ꯃꯤꯁꯤꯅ ꯃꯥꯁꯦ ꯎꯗꯕꯤꯗ ꯃꯇꯥꯏ ꯆꯠꯂꯤꯕ ꯔꯣꯁꯟꯁꯦ ꯑꯣꯏꯅ ꯎꯏ ꯍꯥꯏꯕ꯫ ꯑꯗꯩꯗꯨꯗ ꯔꯣꯁꯟꯁꯦ ꯊꯩꯅꯅꯕ ꯍꯣꯠꯅꯕꯗ, ꯃꯥꯁꯤꯅ ꯃꯇꯥꯏꯔꯣꯝꯗ ꯑꯃꯨꯛꯀ, ꯃꯌꯥꯏꯔꯣꯝꯗ ꯊꯧꯈ꯭ꯔꯗꯤ ꯐꯒꯗꯝꯅꯦꯕ꯫ ꯃꯇꯥꯏꯔꯣꯝꯁꯤꯗ ꯊꯧꯔꯛꯄꯁꯤꯗ ꯔꯣꯁꯟꯁꯤꯗ ꯊꯣꯝꯕꯅꯦꯕ꯫ ꯑꯗꯣ ꯅꯨꯄꯥꯁꯤꯗꯤ ꯌꯨꯁꯦ ꯄꯪꯈꯩ ꯉꯥꯎꯔꯒ ꯊꯧꯔꯛꯄꯅꯦꯕ꯫ ꯑꯗꯨꯒ ꯔꯣꯁꯟꯒ ꯃꯃꯥꯟꯅꯕꯁꯤꯒꯗꯤ ꯌꯨ ꯉꯥꯎꯕ ꯅꯠꯇꯦꯕ꯫ ꯔꯣꯁꯟ ꯃꯥꯒꯤꯁꯦ ꯀꯥꯏ ꯀꯥꯏꯗ ꯌꯥꯝ ꯁꯣꯛꯀꯦ? ꯃꯥꯁꯤ ꯃꯈꯣꯡ ꯃꯈꯨꯠ ꯑꯇꯩꯗꯗꯤ ꯀꯔꯤꯝ ꯁꯣꯛꯄ ꯅꯠꯇꯦ, ꯃꯀꯣꯛꯇꯪ ꯁꯣꯛꯄꯅꯤ꯫ ꯃꯀꯣꯛꯇ ꯁꯣꯛꯑꯒ ꯃꯥꯒꯤ ꯅꯥꯔꯚꯅ ꯆꯤꯡꯉꯤꯔꯥ ꯃꯥ ꯆꯠꯄꯗ? ꯅꯥꯔꯚꯇ ꯆꯤꯡꯉꯤꯅꯤ꯫ ꯑꯣ꯫ ꯃꯥꯁꯦ ꯑꯣꯄꯔꯦꯁꯟ ꯇꯧꯔꯒ ꯀꯣꯃꯥꯗ ꯄꯨꯔꯥ ꯂꯩꯔꯦ ꯍꯞꯇꯥꯃꯨꯛꯁꯦ꯫ ꯁꯤꯗꯒꯤ ꯁꯣꯛꯑꯦꯅ ꯄꯥꯎ ꯑꯩꯈꯣꯏꯗ ꯄꯤꯔꯛꯑꯒ ꯃꯥꯁꯦ ꯗꯥꯛꯇꯔ ꯄꯨꯈꯠꯄ ꯀꯥꯟꯗꯗꯤ ꯀꯩꯅꯣꯗ, ꯖꯦꯅꯤꯝꯁꯇ ꯍꯥꯟꯅ ꯄꯨꯁꯜꯂꯦ꯫ ꯖꯦꯅꯤꯝꯁꯇꯗꯤ ꯁꯤꯗꯤ ꯑꯩꯈꯣꯏ ꯈꯨꯠ ꯊꯥꯕ ꯉꯝꯃꯔꯣꯏ, ꯌꯨꯝꯗ ꯄꯨꯊꯈꯤꯕꯅ ꯐꯔꯅꯤꯅ ꯍꯥꯏꯔꯦ꯫ ꯑꯗꯨꯃꯥꯏꯅ ꯍꯥꯏꯕꯁꯤꯗꯒꯤꯗꯤ ꯑꯩꯈꯣꯏ ꯁꯤꯗ ꯃꯔꯥꯊꯣꯟ ꯑꯃ ꯇꯧꯈꯤꯑꯕ ꯀꯩꯕꯤ ꯈꯨꯂꯦꯟꯁꯤꯗ꯫ ꯑꯗꯨꯗ ꯂꯥꯛꯈꯤꯕ ꯑꯦꯝꯕꯨꯂꯦꯟꯁꯁꯦ, ꯁꯤꯒꯤ ꯅꯝꯕꯔ ꯑꯩꯈꯣꯏꯒꯤ ꯀ꯭ꯂꯕꯀꯤ ꯑꯉꯥꯡꯈꯩꯗ ꯌꯥꯎꯔꯝꯗꯅ ꯃꯣꯏꯅ ꯐꯣꯟ ꯇꯧꯔꯦ, ꯑꯦꯝꯕꯨꯂꯦꯟꯁꯇꯨꯗ ꯑꯣꯛꯁꯤꯖꯦꯟ ꯑꯝꯇ ꯄꯨꯔꯒ ꯂꯥꯛꯑꯣꯅ꯫ ꯑꯗꯨꯒ ꯃꯥꯁꯦ ꯔꯥꯖꯇ ꯄꯨꯔꯦ꯫ ꯔꯥꯖꯇ ꯄꯨꯕ ꯀꯥꯟꯁꯤꯗꯁꯨ ꯔꯥꯖꯇꯁꯨ ꯁꯤꯗꯤ ꯑꯩꯈꯣꯏ ꯈꯨꯠ ꯊꯥꯕ ꯉꯝꯃꯔꯣꯏ, ꯍꯌꯦꯡ ꯂꯣꯏꯅꯃꯛ ꯈꯨꯠ ꯊꯥꯡꯒꯠꯂꯦ꯫ ꯈꯨꯠ ꯊꯥꯕ ꯑꯝꯇ ꯉꯝꯃꯔꯣꯏꯅ꯫ ꯑꯗꯣ ꯍꯌꯦꯡꯐꯥꯎꯗꯤ ꯑꯩꯈꯣꯏ ICUꯗ ꯊꯝꯃꯒꯦ, ꯍꯌꯦꯡꯐꯥꯎꯀꯤ ꯃꯅꯨꯡꯁꯤꯗ ꯃꯥꯏ ꯃꯁꯥꯁꯤꯗ ꯃꯈꯣꯡ ꯈꯪꯗꯦ, ꯃꯈꯨꯠ ꯈꯪꯗꯦ, ꯈꯨꯠꯁꯥ ꯑꯣꯏꯔꯁꯨ ꯑꯝꯇꯪ ꯂꯦꯡꯉꯛꯑꯒꯗꯤ ꯂꯥꯏꯕꯛ ꯌꯦꯡꯉꯁꯤꯅ ꯊꯝꯕꯁꯤꯗ, ꯑꯌꯨꯛꯀꯤ ꯄꯨꯡ 7:30 ꯑꯗꯥꯏꯗ ꯃꯥꯏ ꯃꯈꯨꯠꯁꯦ ꯁꯨꯃꯥꯏꯅ ꯑꯗꯨꯝ ꯇꯥꯗꯅ ꯂꯩꯕꯗꯨꯗꯩ ꯁꯨꯃꯥꯏꯅ ꯈꯤꯇꯪ ꯈꯤꯇꯪ ꯈꯛ ꯂꯦꯡꯉꯛꯑꯦꯕ ꯈꯨꯠꯇꯣꯟꯁꯦ꯫ ꯑꯗꯒꯤꯗꯤ ꯅꯣꯏꯒꯤꯁꯦ ꯗꯤꯄꯣꯖꯤꯠ ꯇꯧꯔ ꯑꯣꯄꯔꯦꯁꯟ ꯇꯧꯔꯁꯤ, ꯃꯥꯏ ꯃꯁꯥꯁꯦ ꯂꯦꯡꯉꯛꯑꯦꯅ ꯇꯧꯕꯗꯒꯤ ꯈꯨꯗꯛꯇꯨꯗ ꯑꯣꯄꯔꯦꯁꯟ ꯇꯧꯔꯦꯕ꯫ ꯑꯗꯨꯒ ꯃꯥꯁꯦ ꯊꯥ 6ꯁꯦ ꯃꯔꯣꯟ ꯋꯥ ꯉꯥꯡꯕꯁꯨ ꯉꯝꯗ꯭ꯔꯦ, ꯆꯠꯄꯁꯨ ꯈꯣꯠꯄꯁꯨ ꯀꯔꯤꯝ ꯉꯝꯗ꯭ꯔꯦ꯫ ꯍꯤꯞꯄꯁꯤꯗꯩ ꯃꯇꯣꯟꯗꯕꯨ ꯍꯧꯒꯠꯆꯕ ꯉꯝꯗ꯭ꯔꯦꯕ꯫ ꯏꯃꯥꯗꯤ ꯑꯁꯥ ꯄꯨꯔꯥ ꯀꯥꯏꯔꯝꯃꯅꯤ꯫ ꯑꯁꯥ ꯄꯨꯔꯥ ꯀꯥꯏꯔꯦ꯫ ꯑꯗꯒꯤꯗꯤ ꯃꯥꯁꯦ ꯑꯗꯨꯃꯥꯏꯅ ꯂꯩꯕꯁꯤꯗꯒꯤꯗꯤ ꯔꯥꯖꯇꯁꯨ ꯑꯩꯈꯣꯏꯅꯁꯨ ꯂꯩꯇꯦ꯫ ꯑꯗꯒꯤꯗꯤ ꯒꯥꯔꯤ ꯃꯄꯨꯗꯣ, ꯔꯣꯁꯟ ꯊꯣꯝꯃꯝꯃꯤꯕ ꯒꯥꯔꯤ ꯃꯄꯨꯁꯤꯁꯨ ꯃꯣꯏꯁꯨ ꯑꯩꯈꯣꯏꯒꯨꯝꯕ ꯏꯃꯨꯡ ꯑꯣꯏꯌꯦꯕ꯫ Okay, okay. ꯑꯗꯨꯅ ꯋꯥꯕꯅꯤꯅ ꯃꯣꯏꯁꯨ ꯋꯥꯔꯦ, ꯑꯩꯈꯣꯏꯁꯨ ꯋꯥꯔꯦ꯫ ꯑꯗꯨꯗꯤ ꯀꯩꯅꯣꯗ, ꯔꯤꯝꯁꯇ ꯑꯣꯏꯅ ꯔꯤꯐꯔ ꯇꯧꯍꯜꯂꯁꯦꯅ ꯔꯤꯝꯁꯇ ꯔꯤꯐꯔ ꯇꯧꯔꯒ ꯔꯤꯝꯁꯀꯤ ꯐꯤꯖꯤꯑꯣꯊꯦꯔꯥꯄꯤꯒꯤꯗꯣ, ꯑꯗꯩꯗꯨꯗ ꯃꯥꯁꯦ ꯑꯃꯨꯛ ꯁꯥꯡꯊꯅ ꯑꯃꯨꯛ ꯂꯩꯔꯦ꯫ ꯂꯩꯔꯦ꯫ ꯂꯩꯔꯒ ꯃꯥꯁꯦ ꯑꯗꯨꯗ ꯑꯃꯨꯛ ꯊꯥ 3ꯃꯨꯛ ꯑꯃꯨꯛ ꯂꯩꯔꯦ꯫ ꯂꯩꯔꯀꯥꯟꯗꯒꯤꯗꯤ ꯐꯤꯖꯤꯑꯣꯊꯦꯔꯥꯄꯤ ꯇꯧꯕ ꯁꯤꯗꯒꯤꯗꯤ ꯌꯨꯝꯁꯤꯗ ꯑꯃꯨꯛ ꯃꯥꯁꯦ ꯀꯔꯤꯝꯇ ꯎꯄꯥꯏꯁꯤ ꯂꯩꯁꯜꯂꯛꯇ꯭ꯔꯕꯅꯤꯅ ꯑꯩꯈꯣꯏꯁꯨ ꯄꯩꯁꯥꯁꯨ ꯂꯩꯔꯛꯇ꯭ꯔꯦ, ꯃꯣꯏꯁꯨ ꯄꯩꯁꯥ ꯂꯩꯇ꯭ꯔꯦ꯫ ꯑꯗꯩ ꯀꯦꯁ ꯇꯧꯕꯗꯨꯁꯨ ꯂꯣꯏꯁꯜꯂꯁꯤꯅ ꯂꯩꯅꯗꯕꯗꯨ ꯎꯕꯗꯒꯤ ꯀꯦꯁꯇꯨꯁꯨ ꯂꯣꯏꯁꯜꯂꯦ꯫ ꯑꯗꯨꯒ ꯌꯨꯝꯗ ꯄꯨꯊꯔꯛꯑꯀꯥꯟꯁꯤꯗ ꯑꯃꯨꯛ ꯑꯩꯈꯣꯏꯁꯦ ꯌꯨꯝꯗꯒꯤ ꯑꯃꯨꯛ ꯈꯔ ꯑꯃꯨꯛ ꯆꯠꯂꯦꯕ꯫ ꯆꯠꯂꯀꯥꯟꯗ ꯑꯗꯨꯗꯒꯤ ꯃꯥꯁꯦ ꯃꯈꯣꯡ ꯃꯈꯨꯠꯁꯦ ꯃꯇꯣꯟꯗ ꯍꯧꯒꯠꯂꯒ ꯐꯝꯕ ꯉꯝꯖꯔꯛꯑꯦ꯫ ꯑꯗꯨꯗꯒꯤ ꯍꯧꯖꯤꯛ ꯑꯣꯏꯔꯛꯏꯕ ꯐꯤꯕꯝꯁꯦ ꯑꯣꯏꯔꯛꯄꯁꯤꯗ ꯆꯍꯤ 1 ꯈꯔ ꯍꯦꯟꯅ ꯆꯪꯉꯦ, ꯃꯥ ꯁꯨꯃꯥꯏꯅ ꯆꯠ ꯉꯝꯃꯛꯄꯁꯤꯗ꯫ ꯑꯩꯕꯨ ꯈꯪꯕ꯭ꯔꯥ ꯅꯪ? ꯈꯪꯉꯦ꯫ ꯀꯥꯏꯗ ꯎꯈꯤ? ꯌꯨꯇꯨꯕꯔꯒꯤ ꯐꯥꯎꯕꯅꯦꯕ꯫ ꯑꯩꯁꯦ? ꯌꯨꯇꯨꯕꯔ ꯐꯥꯎꯕꯅꯦ꯫ ꯑꯩ ꯈ꯭ꯋꯥꯏ ꯃꯔꯨ ꯑꯣꯏꯕꯀꯣ, ꯑꯩꯒꯤ ꯌꯨꯇꯨꯕ ꯆꯦꯅꯦꯜꯁꯦ ꯑꯇꯣꯞꯄꯅ ꯈꯪ ꯈꯪꯗꯕꯀꯣ, ꯑꯩꯈꯣꯏ ꯁꯨꯃꯥꯏꯅ ꯇꯧꯕ ꯑꯩꯈꯣꯏꯒꯤ ꯃꯁꯦꯟꯅ ꯈꯪꯕꯁꯦ, ꯃꯁꯤꯅ ꯑꯩ ꯈ꯭ꯋꯥꯏ ꯄꯦꯜꯂꯤ ꯍꯥꯏꯕ ꯇꯥꯔꯦ꯫ ꯃꯁꯤꯅꯦ ꯑꯩꯅ ꯄꯥꯝꯃꯝꯃꯤꯁꯦ꯫ ꯑꯩꯕꯨ ꯃꯁꯛ ꯈꯪꯕ꯭ꯔꯥ ꯈꯪꯗ꯭ꯔꯥ ꯁꯤꯅꯤꯅꯦ ꯈꯪꯅꯤꯡꯉꯤꯁꯦ꯫ ꯅꯪ ꯉꯁꯥꯏ ꯂꯥꯛꯄꯗꯩ ꯈꯪꯉꯦꯕ꯫ ꯈꯤꯇꯪ ꯀꯩꯅꯣꯝꯃꯗꯤ ꯄ꯭ꯔꯣꯕ꯭ꯂꯦꯝ ꯑꯣꯏꯕ ꯃꯥꯜꯂꯦ꯫ ꯀꯣꯛꯇ ꯁꯣꯛꯄꯅꯦ, ꯀꯣꯛꯁꯦ ꯑꯝꯇꯪ ꯎꯠꯄꯤꯔꯨꯔꯣ ꯁꯤꯕꯥꯅꯟ, ꯑꯩꯗꯤ ꯁꯤꯂꯥꯏꯁꯦ ꯐꯖꯅ ꯎꯏ꯫ ꯀꯌꯥꯝ ꯊꯤꯅ ꯁꯣꯛꯏꯅꯣ? ꯌꯥꯝ ꯊꯤꯅ ꯁꯣꯛꯑꯦ꯫ ꯁ꯭ꯋꯥꯏꯒꯤ ꯃꯁꯥꯏ ꯁꯔꯨ ꯅꯠꯇ꯭ꯔꯦ ꯃꯅꯨꯡꯁꯦ꯫ ꯑꯣꯀꯦ꯫ ꯃꯅꯨꯡꯒꯤ꯫ ꯑꯣꯀꯦ꯫ ꯌꯥꯔꯦ, ꯌꯥꯔꯦ꯫ ꯑꯗꯣ ꯑꯩꯅ ꯍꯥꯏꯒꯗꯕꯗꯤꯀꯣ, ꯑꯩꯈꯣꯏꯁꯦ ꯌꯥꯝ ꯏꯝꯄꯣꯔꯇꯦꯟ ꯄꯥꯔꯁꯟꯅꯦꯕ꯫ ꯏꯁꯣꯔꯅꯅꯦ ꯃꯇꯝ ꯌꯧꯔꯕꯅꯦꯕ ꯑꯩꯈꯣꯏꯅꯤꯃꯛꯁꯦ꯫ ꯃꯥꯅꯦ꯫ ꯑꯗꯨꯗ ꯄꯨꯗꯅꯈꯩ ꯊꯅꯝꯕꯅꯦꯕ꯫ ꯕꯤꯀꯣꯁ ꯅꯪ ꯃꯃꯥ ꯕꯕꯥ ꯃꯅꯥꯛꯇ, ꯃꯌꯥꯝꯒꯤ ꯃꯅꯥꯛꯇ ꯂꯩꯇꯕ ꯌꯥꯗꯦ, ꯅꯨꯡꯉꯥꯏꯊꯣꯛꯇꯕ ꯌꯥꯗꯦ, ꯅꯪ ꯄꯨꯟꯁꯤꯁꯦ ꯑꯗꯨꯅ ꯄꯤꯕꯅꯤꯅ ꯈꯜꯂꯦꯕ꯫ ꯏꯁꯣꯔ ꯀꯩꯗꯧꯉꯩꯗꯁꯨ ꯋꯥꯔꯧꯒꯅꯨ꯫ ꯑꯩ ꯋꯥꯔꯧꯗꯦ, ꯑꯩ ꯍꯥꯟꯅ ꯋꯥꯔꯧꯔꯝꯃꯦ꯫ ꯑꯩ ꯈꯣꯡ ꯊꯥꯗꯠꯄꯤꯔꯦ ꯏꯃꯥꯟꯅꯕꯁꯤꯡꯒꯤ ꯃꯃꯥꯡꯗ, ꯑꯩꯅ ꯇꯧꯔꯤꯁꯦ ꯀꯔꯤꯅꯣ ꯃꯌꯥꯝ꯫ ꯑꯗꯨ ꯀꯣꯟꯅ ꯈꯜꯂꯦ ꯑꯩꯁꯦ, ꯍꯥꯏꯗꯤ ꯊꯝꯕꯤꯔꯝꯃꯤꯅꯤꯀꯣ ꯍꯥꯏꯅ꯫ ꯉꯁꯤ ꯊꯝꯕꯤꯔꯝꯕꯒꯤ ꯃꯌꯥꯝꯁꯦ ꯎꯅꯔꯤ, ꯏꯃꯥ ꯂꯩꯕꯥꯛꯇ ꯂꯥꯛꯏ, ꯅꯣꯏ ꯎꯅꯔꯤ꯫ ꯑꯗꯨꯒ ꯏꯃꯥ ꯕꯕꯥꯅ ꯑꯩꯉꯣꯟꯗ ꯃꯤꯠꯇ ꯃꯆꯥ ꯎ ꯐꯪꯕ ꯍꯥꯏꯁꯦ, ꯃꯁꯤꯗꯤ ꯍꯦꯟꯅ ꯑꯄꯦꯟꯕ ꯂꯩꯇ꯭ꯔꯕꯅꯦꯕ꯫ ꯑꯗꯨꯅꯅꯦ, ꯑꯇꯣꯞꯄꯒꯤ ꯃꯃꯤꯠꯇ ꯅꯪꯁꯦ ꯁꯣꯏꯅ ꯆꯠꯄꯗꯀꯣ, ꯈꯤꯇꯪ ꯐꯤꯕꯝ ꯆꯥꯗꯦ ꯍꯥꯏꯔꯝꯕ ꯌꯥꯏ꯫ ꯃꯃꯥ ꯕꯕꯥꯒꯤ ꯃꯃꯤꯠꯇꯗꯤꯀꯣ, ꯅꯪꯁꯦ ꯍꯥꯟꯅꯒꯤꯗꯣ ꯑꯗꯨꯗꯨꯝꯅꯤ꯫ ꯑꯗꯨꯅ ꯅꯪꯁꯦ ꯑꯩꯅꯗꯤ ꯂꯛꯀꯤꯅꯤ ꯈꯜꯂꯦ꯫ ꯈꯨꯠ ꯈꯣꯡ ꯏꯁꯥꯒꯤ ꯄꯥꯜꯂꯒꯅꯦ ꯂꯩꯕ ꯐꯪꯕ ꯍꯥꯏꯁꯦ, ꯃꯁꯤꯒꯤ ꯃꯍꯥꯎꯁꯦ ꯂꯣꯏꯔꯕꯅꯤ꯫ ꯈꯨꯠ ꯈꯣꯡ ꯌꯥꯎꯔꯒ ꯁꯦꯛꯄꯁꯦ ꯇꯣꯡꯉꯥꯜꯂꯤ꯫ ꯌꯥꯎꯗꯅꯉꯩ ꯂꯩꯕꯁꯦ, ꯃꯁꯤꯒꯤ ꯅꯨꯡꯉꯥꯏꯇꯕꯁꯨ ꯇꯣꯉꯥꯜꯂꯤ꯫ ꯑꯗꯨꯅ ꯅꯪꯁꯦ ꯌꯥꯝ ꯂꯛꯀꯤꯅꯦꯅ ꯈꯜꯂꯦ꯫ ꯑꯗꯨꯒ ꯃꯃꯥꯈꯣꯏꯒ ꯄꯨꯟꯅ ꯂꯩꯕꯁꯦ, ꯃꯁꯤ ꯌꯥꯝ ꯇꯥꯡꯉꯦꯕ꯫ Thank you, thank you. ꯑꯗꯨꯅ ꯍꯔꯥꯎꯅ ꯂꯩꯌꯣ꯫ ꯑꯗꯨꯒ ꯍꯧꯖꯤꯛꯇꯤ ꯑꯩꯒ ꯈꯪꯅꯔꯦꯗꯅ, ꯑꯩꯒ ꯐꯣꯟ ꯅꯨꯡ ꯅꯝꯕꯔ ꯂꯧꯅꯔꯁꯤ꯫ ꯋꯥꯈꯜ ꯅꯨꯡꯉꯥꯏꯇꯕ ꯀꯥꯟꯗꯁꯨ ꯚꯤꯗꯤꯑꯣ ꯀꯣꯂꯤꯡ ꯇꯧꯔꯛꯑꯣ, ꯋꯥꯔꯤ ꯁꯥꯟꯅꯁꯤ꯫ ꯑꯗꯨꯒ ꯍꯔꯥꯎꯅ ꯂꯩꯁꯤ꯫ ꯍꯣꯏ꯫ ꯑꯩꯒꯤ ꯆꯦꯅꯦꯜꯁꯦ ꯑꯩꯒꯤ ꯅꯠꯇꯦ, ꯅꯪꯒꯤꯅꯤ, ꯂꯣꯏꯅꯃꯛꯀꯤꯅꯤ꯫ ꯑꯩꯗꯤ ꯊꯣꯛꯂꯛꯏꯁꯤꯗꯤ ꯑꯩꯈꯣꯏ ꯃꯌꯥꯝꯁꯤꯅ꯫ ꯑꯩꯅ ꯈꯪꯉꯦꯕ, ꯑꯩꯅ ꯆꯍꯤ ꯑꯃꯈꯛ ꯐꯃꯨꯡꯗ ꯇꯥꯕꯗ ꯋꯥꯈꯜꯁꯦ ꯀꯃꯥꯏꯅ ꯑꯣꯏꯔꯝꯒꯅꯤ ꯍꯥꯏꯕꯁꯦ꯫ ꯑꯩꯈꯣꯏꯒꯤ ꯄꯣꯛꯄꯗꯒꯤ ꯑꯣꯏꯔꯛꯄꯁꯤꯡꯗꯨꯁꯨ ꯆꯪꯉ ꯂꯩꯔꯝꯗꯣꯏꯅꯤꯀꯣ ꯏꯃꯨꯡꯗ꯫ ꯋꯥꯈꯜ ꯀꯌꯥꯝ ꯅꯨꯡꯉꯥꯏꯔꯝꯃꯣꯏ ꯅꯠꯇ꯭ꯔꯥ? ꯑꯗꯨꯝ ꯆꯪꯉ ꯂꯩꯕꯅꯦ꯫ ꯑꯗꯨꯅ ꯋꯥꯈꯜ ꯅꯨꯡꯉꯥꯏꯇꯕ ꯇꯧꯅꯨꯀꯣ꯫ ꯀꯩꯝ ꯈꯟꯗꯦꯗ꯫ ꯉꯁꯤꯁꯦ ꯚꯤꯗꯤꯑꯣꯁꯦ ꯌꯦꯡꯕꯗ ꯑꯇꯣꯞꯄ ꯗꯤꯁꯦꯕꯜ ꯏꯆꯤꯟ ꯏꯅꯥꯎ ꯈꯤꯇꯪ ꯐꯤꯕꯝ ꯁꯣꯛꯈꯤꯕ, ꯑꯦꯛꯁꯤꯗꯦꯟ ꯇꯧ, ꯃꯣꯏꯗꯁꯨ ꯍꯔꯥꯎꯗꯣꯏꯅꯦꯕ꯫ ꯑꯗꯨꯅ ꯃꯃꯥꯅ ꯁꯤꯗ ꯃꯥꯕꯨ ꯄꯨꯕꯤꯔꯛꯄꯁꯦ ꯀꯃꯥꯏꯅ ꯄꯨꯕꯤꯔꯛꯏꯅꯣ ꯃꯃꯥ? ꯑꯩ ꯂꯩ ꯍꯥꯏꯁꯦ ꯈꯪꯉꯕ ꯍꯥꯏꯁꯦ? ꯃꯉꯣꯟꯗꯔꯣ? ꯃꯉꯣꯟꯗꯗꯤ ꯍꯥꯏꯗꯦ꯫ ꯑꯩꯅ ꯁꯨꯃꯥꯏꯅ ꯑꯔꯥꯝꯕꯥꯏ ꯌꯨꯅꯤꯠꯇ ꯐꯤꯂꯝ ꯑꯃ ꯅꯝꯗꯨꯔꯤ ꯏꯕꯨꯡꯉꯣ, ꯆꯠꯂꯨꯁꯤ ꯍꯥꯏꯅ ꯍꯥꯏꯔꯛꯑꯦ꯫ ꯑꯗꯩ ꯃꯥ ꯂꯥꯁ ꯁꯤꯗꯒꯤ ꯎꯕꯅꯦꯕ꯫ ꯎꯕꯅꯦ꯫ ꯑꯗꯩ ꯅꯪ ꯈꯪꯉꯤ꯫ ꯈꯪꯉꯦ꯫ ꯑꯁ꯭ꯋꯥꯏ ꯂꯥꯛꯄꯗꯩ ꯈꯪꯉꯤꯔ ꯑꯩ ꯂꯩꯔꯦꯅ? ꯀꯩ ꯏꯟꯖꯥꯡ ꯆꯥꯔꯕ ꯅꯪ? ꯉꯁꯤꯗꯤ ꯀꯥꯡꯁꯣꯏ꯫ ꯍꯋꯥꯏ ꯊꯣꯡꯕ꯫ ꯍꯧꯖꯤꯛꯇꯤ ꯐꯖꯅ ꯑꯗꯨꯝ ꯋꯥꯔꯤ ꯁꯥꯟꯅ, ꯍꯥꯟꯅꯗꯤ ꯐꯔꯛ ꯇꯥꯔꯝꯃꯤꯀꯣ? ꯑꯁ, ꯍꯧꯖꯤꯛꯇꯤ ꯄꯨꯔꯥ ꯅꯣꯔꯃꯦꯜ ꯑꯣꯏꯕꯒ ꯆꯞ ꯃꯥꯟꯅꯔꯦ꯫ ꯆꯍꯤ ꯀꯌꯥ ꯁꯨꯔꯦ? ꯆꯍꯤ 30꯫ 27ꯃꯨꯛ ꯁꯨꯔꯦ꯫ ꯑꯣ, ꯃꯁꯛꯇꯤ ꯌꯥꯝ ꯅꯧꯋꯤ꯫ ꯅꯍꯥ ꯃꯥꯜꯂꯦ, ꯃꯁꯛꯇꯤ ꯌꯥꯝ ꯅꯧꯋꯤ꯫ ꯀꯩꯅꯣ ꯇꯧꯔꯦ, ꯏꯆꯤꯟ ꯏꯅꯥꯎꯗꯤ ꯀꯌꯥ ꯁꯨꯕꯤꯕ? ꯅꯨꯄꯥ ꯑꯅꯤꯒ ꯅꯨꯄꯤ ꯑꯅꯤ, ꯅꯨꯄꯤ ꯑꯍꯨꯝꯒ꯫ ꯑꯣ, ꯅꯨꯄꯥꯗ ꯃꯥꯅ ꯀꯌꯥ ꯁꯨꯕ? ꯃꯥꯅ ꯑꯍꯟꯅꯦ꯫ ꯑꯇꯣꯝꯕꯗꯨꯅ ꯁꯤꯗ ꯑꯔꯥꯝꯕꯥꯏ ꯌꯥꯎꯔꯤꯅꯦꯅ ꯇꯧ ꯂꯩꯔꯦ꯫ ꯑꯣ, ꯑꯁ, ꯃꯃꯥꯗꯤ ꯐꯖꯅ ꯁꯦꯀ꯭ꯔꯤꯐꯥꯏꯁ ꯇꯧꯕ ꯃꯌꯥꯝ ꯑꯃꯁꯨ ꯁꯤꯗ ꯏꯃꯥ ꯂꯩꯕꯥꯛ ꯉꯥꯛꯅꯕ ꯀꯣ, ꯑꯃꯅ ꯌꯨꯝꯗ꯫ ꯍꯣꯏ꯫ ꯑꯗꯨꯒ ꯃꯥꯏ ꯁ꯭ꯇꯗꯤꯗꯤ ꯇꯧꯍꯧꯕ꯭ꯔꯥ? ꯃꯥꯁꯦ ꯒ꯭ꯔꯦꯖꯨꯑꯦꯠ ꯂꯣꯏꯒꯗꯕ ꯆꯍꯤꯗꯅꯤ ꯃꯥꯅ ꯑꯦꯛꯁꯤꯗꯦꯟ ꯊꯣꯛꯏꯁꯦ꯫ ꯑꯠꯆꯥ, ꯒ꯭ꯔꯦꯖꯨꯑꯦꯁꯟ ꯂꯣꯏꯔꯝꯗꯥꯏꯗꯅꯦꯕꯀꯣ꯫ ꯂꯣꯏꯔꯝꯗꯥꯏꯗ꯫ ꯀꯌꯥꯝ ꯂꯥꯞꯅꯩ ꯁꯤꯗꯒꯤ ꯃꯃꯥꯈꯣꯏ ꯌꯨꯝ? ꯅꯛꯑꯦ, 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 ꯅꯛꯑꯦ꯫ ꯑꯣ꯫ ꯁꯤꯗꯒꯤ ꯂꯧꯕꯨꯛ ꯃꯇꯦꯛꯁꯦ ꯂꯥꯜꯂ ꯑꯩꯈꯣꯏ ꯌꯨꯝ ꯑꯗꯨꯝ ꯂꯩꯔꯦ꯫ ꯑꯗꯨꯅꯤ ꯃꯃꯥ, ꯀꯔꯤꯝ ꯈꯟꯒꯅꯨ, ꯇꯧꯔꯤꯁꯤ ꯎꯔꯦꯅ ꯑꯩꯈꯣꯏꯁꯨ꯫ ꯍꯣꯏ꯫ ꯌꯣꯠꯄꯨ ꯐꯨꯝꯕꯣ, ꯂꯥꯏꯕꯛꯇꯕꯨ ꯁꯣꯛꯄꯣ, ꯁꯦꯒꯥꯏꯕꯣ, ꯌꯥꯕꯨ ꯍꯥꯞꯄꯣ, ꯂꯣꯏꯅ꯫ ꯑꯩꯉꯣꯟꯗ ꯆꯤꯆꯦꯅ ꯍꯥꯏ, "ꯅꯪ ꯌꯥꯒ ꯍꯥꯞꯄꯤꯗꯣ ꯍꯥꯏꯒꯅꯨꯀꯣ, ꯅꯪꯗꯤ ꯄꯥꯈꯪ ꯃꯆꯥꯅꯤ꯫" ꯑꯩꯅ ꯑꯩ ꯑꯣꯏꯗꯕ ꯁꯨꯡꯉꯥꯡ ꯉꯥꯡꯅꯤꯡꯗꯦ꯫ ꯌꯥ ꯍꯥꯞꯄꯗꯤ ꯍꯥꯞꯄꯦ, ꯑꯗꯨꯗ ꯃꯤꯅ ꯅꯣꯛꯅꯒꯗꯕ ꯅꯣꯛꯅꯔꯦ, ꯋꯥꯔꯤ ꯁꯥꯟꯅꯅꯤꯡꯕ ꯃꯤ ꯁꯥꯟꯅꯗ꯭ꯔꯦ, ꯇꯤꯟꯅꯅꯤꯡꯕ ꯃꯤ ꯇꯤꯟꯅꯔꯦ꯫ ꯍꯥꯏꯗꯤ ꯏꯁꯥꯒꯤ ꯋꯥꯈꯜꯗꯀꯣ, ꯏꯁꯥꯒꯤ ꯋꯥꯈꯜꯗ ꯐꯣꯀꯁ ꯇꯧꯔ ꯆꯠꯄ꯫ ꯃꯤꯅ ꯀꯔꯤ ꯈꯟꯒꯅꯤ ꯑꯗꯨ? ꯅꯪꯒꯤꯗꯤ ꯀꯩꯅꯣ ꯍꯥꯏꯗ꯭ꯔꯣꯕꯅꯦ? ꯃꯤ ꯋꯥꯈꯜ ꯅꯪ ꯌꯥꯝ ꯅꯣꯏꯈꯠꯂꯦ, ꯅꯪ ꯌꯥꯝ ꯃꯌꯥꯡ ꯀꯪꯉꯦ, ꯅꯪ ꯑꯗꯨ ꯑꯣꯏꯔꯦ, ꯀꯅꯥꯁꯨ ꯃꯤ ꯄꯥꯝꯕ ꯅꯠꯇꯦ꯫ ꯃꯤꯒꯤ ꯑꯄꯥꯝꯕ ꯑꯩꯈꯣꯏ ꯇꯧꯕ ꯌꯥꯏ꯫ ꯅꯪ ꯅꯁꯥ ꯀꯔꯤ ꯑꯗꯨꯒꯤ ꯄꯥꯝꯃꯤ? ꯋꯥꯈꯜ ꯑꯩ ꯑꯝꯇ ꯈꯟꯗꯦ꯫ ꯈꯟꯒꯅꯨ꯫ ꯈꯟꯗꯦ꯫ ꯃꯥꯒ ꯂꯩꯌꯨ, ꯋꯥꯈꯜ ꯅꯨꯡꯉꯥꯏ ꯅꯨꯡꯉꯥꯏ ꯈꯜꯂꯨ, ꯏꯁꯩ ꯇꯥꯔ ꯅꯨꯡꯉꯥꯏꯕ꯭ꯔꯥ, ꯀꯥꯏ ꯆꯠꯀꯦ, ꯆꯩ ꯄꯥꯏꯔꯒ ꯆꯠꯀꯦ ꯍꯥꯏꯔ ꯄꯪꯆꯠ ꯆꯠꯂꯨ, ꯅꯪ ꯀꯥꯏ ꯆꯠꯀꯗꯕꯅꯣ ꯇꯧ꯫ ꯃꯤꯒꯤ ꯃꯊꯛꯇ ꯗꯤꯄꯦꯟ ꯁꯨꯡꯇꯧ ꯇꯧꯅꯨ, ꯅꯪ ꯆꯠꯄ ꯉꯝꯃꯤꯅ ꯆꯠꯂꯨ꯫ ꯑꯩ ꯇꯨꯁꯤꯜꯂꯤ, ꯆꯠꯄ ꯍꯩ ꯇꯝꯕꯗ ꯅꯧꯅ ꯇꯝꯕ, ꯇꯨꯁꯤꯜꯂꯤ ꯍꯧꯒꯠꯂꯤ, ꯇꯨꯁꯤꯜꯂꯤ ꯍꯧꯒꯠꯂꯤ꯫ ꯑꯩ ꯆꯩꯁꯨ ꯄꯥꯏꯗꯅ ꯍꯧꯖꯤꯛ ꯆꯠꯂꯛꯏꯁꯦ꯫ ꯁꯤ ꯎꯕꯗ ꯌꯥꯝ ꯅꯨꯡꯉꯥꯏꯕ ꯋꯥꯅꯤ, ꯑꯩꯅ ꯈꯣꯡ ꯑꯍꯥꯟꯕ ꯍꯥꯞꯄꯁꯦ ꯂꯦꯞꯄ ꯐꯥꯎ ꯉꯝꯗꯦ꯫ ꯍꯣꯏ ꯍꯥꯏ ꯍꯥꯏ, ꯁꯤ ꯄꯣꯠꯁꯦ ꯑꯉꯛꯄꯅꯦ, ꯑꯩ ꯀꯃꯥꯏꯅ ꯆꯠꯇꯣꯏꯅꯣ? ꯉꯁꯤꯗꯤ ꯑꯩ ꯒꯥꯔꯤ ꯊꯧꯔꯤ, ꯁ꯭ꯀꯨꯇꯤꯁꯨ ꯊꯧꯒꯥꯏ, ꯂꯣꯏ ꯇꯧꯒꯗꯕꯅꯤ꯫ ꯑꯩꯁꯦ ꯒꯥꯔꯤ ꯊꯧꯕ ꯍꯩꯔꯤꯅꯦꯕ꯫ ꯑꯗꯣ ꯑꯗꯨ ꯅꯪ ꯈꯣꯡꯗ ꯄ꯭ꯔꯦꯛꯇꯤꯁ ꯇꯧꯔꯒ ꯐꯤꯖꯤꯑꯣꯊꯦꯔꯥꯄꯤ ꯃꯔꯛꯇ ꯆꯠꯄ꯭ꯔꯥ, ꯅꯠꯇ꯭ꯔꯒ ꯌꯨꯝꯗ ꯑꯣꯏꯔꯁꯨ ꯂꯣꯏ ꯄꯣꯠ ꯆꯩ ꯇꯧ ꯌꯥꯕꯅꯤ꯫ ꯅꯪ ꯑꯁꯤ ꯌꯧꯅ ꯉꯝꯃꯛꯏꯗꯨꯅꯗꯤ ꯑꯇꯩꯁꯨ ꯉꯝꯃꯛꯈꯤꯅꯤꯕ꯫ ꯉꯝꯃꯛꯈꯤꯅꯤ꯫ ꯅꯪꯅ ꯂꯩꯔꯝꯃꯤꯕ ꯐꯤꯕꯝꯗꯣ ꯍꯥꯏꯔꯒꯗꯤꯀꯣ, ꯏꯃꯥ, ꯃꯥꯅꯤ, ꯃꯥꯅꯤ꯫ ꯁꯤ ꯌꯧꯅ ꯉꯝꯃꯛꯏꯗꯨꯅꯗꯤ ꯑꯇꯩꯁꯨ ꯅꯪ ꯑꯦꯛꯁꯔꯁꯥꯏꯁ ꯇꯧꯔ, ꯃꯤꯒꯤ ꯕꯣꯗꯤ ꯍꯥꯏꯁꯤꯗꯤꯀꯣ, ꯁꯤꯖꯤꯟꯅꯔꯤꯈꯩ ꯃꯥ ꯊꯕꯛ ꯇꯧꯔꯛꯀꯅꯤꯕ꯫ ꯂꯦꯡ ꯑꯣꯠꯂꯤꯈꯩ ꯉꯝꯃꯛꯀꯗꯣꯏꯅꯦꯕ꯫ ꯃꯈꯣꯡ ꯃꯈꯨꯠꯁꯦ ꯃꯊꯟꯇ ꯈꯨꯇꯨꯝ ꯇꯥꯁꯜꯂꯝꯕꯁꯤꯗꯒꯤꯅꯦ, ꯇꯤꯡꯊꯣꯛꯆꯕ ꯉꯝꯃꯝꯗꯦꯕ꯫ ꯑꯩꯈꯣꯏꯅ ꯇꯧꯔꯒ ꯇꯤꯡꯊꯣꯛꯄꯤꯅꯤ, ꯑꯗꯩ ꯈꯨꯇꯨꯝ ꯇꯥꯁꯟꯕ ꯉꯝꯖꯗꯦ, ꯑꯩꯈꯣꯏꯅ ꯁꯨꯝ ꯁꯥꯟꯅꯕꯤꯕ꯫ ꯑꯗꯩ ꯐꯤꯖꯤꯑꯣꯊꯦꯔꯥꯄꯤꯒꯤ ꯂꯩꯔꯤꯕ ꯃꯤꯁꯤꯡꯗꯨꯅꯁꯨ ꯑꯩꯈꯣꯏꯗꯁꯨ ꯐꯖꯅ ꯇꯥꯛꯄꯤꯌꯦꯕ, ꯁꯨꯃꯥꯏ ꯁꯨꯃꯥꯏꯅ ꯁꯥꯟꯅꯕꯤꯌꯨ ꯈꯣꯠꯂꯨꯅ꯫ ꯑꯗꯨꯃꯥꯏꯅ ꯑꯩꯈꯣꯏꯅꯁꯨ ꯌꯨꯝꯗ ꯑꯗꯨꯝ ꯇꯧꯕꯤꯕ꯫ ꯌꯥꯝ ꯄꯥꯔꯁꯣꯅꯦꯜ ꯑꯣꯏꯕ ꯋꯥꯔꯤ ꯑꯃ ꯍꯥꯏꯒꯦ, ꯅꯨꯄꯤꯒꯗꯤ ꯈꯪꯅꯔꯝꯕ꯭ꯔꯥ? ꯈꯪꯅꯔꯝꯃꯦ꯫ ꯑꯦꯛꯁꯤꯗꯦꯟ ꯑꯣꯏ ꯃꯃꯥꯡꯗꯔ, ꯑꯦꯛꯁꯤꯗꯦꯟ ꯑꯣꯏꯔ ꯃꯇꯨꯡꯗꯔ? ꯑꯁ, ꯑꯦꯛꯁꯤꯗꯦꯟ ꯃꯃꯥꯡꯗ꯫ ꯑꯗꯨ ꯈꯪꯅꯔꯒ ꯑꯦꯛꯁꯤꯗꯦꯟ ꯑꯣꯏꯔꯦꯅ ꯆꯦꯟꯈ꯭ꯔꯕ ꯀꯩꯅꯣ? ꯑꯁ, ꯑꯝꯇ ꯄꯥꯎ ꯐꯥꯎꯔꯛꯇ꯭ꯔꯦꯗ꯫ ꯑꯗꯨꯗꯤ ꯃꯥꯗꯤ ꯃꯕꯨꯛ ꯌꯥꯝ ꯐꯕ ꯅꯨꯄꯤꯅꯤ꯫ ꯑꯣ, ꯃꯥꯅ ꯅꯨꯡꯉꯥꯏꯅ ꯂꯩꯖꯈꯤꯕ ꯑꯗꯨ ꯃꯉꯥꯏꯔꯦ, ꯍꯥ? ꯅꯪꯒꯤꯁꯨ ꯑꯗꯨ, ꯅꯪꯅ ꯑꯗꯨ ꯈꯪꯍꯧꯔꯤꯗꯣ, ꯃꯥꯏ ꯀꯦꯔꯦꯛꯇꯔꯗꯣ ꯌꯥꯝ ꯐꯩꯅꯦꯕ꯫ ꯑꯩꯒꯤꯁꯨ ꯂꯩꯔꯝꯃꯤꯕꯀꯣ, ꯑꯩꯁꯨ ꯃꯥꯡꯈ꯭ꯔꯦꯕ꯫ ꯑꯉꯥꯡꯒ ꯌꯥꯎꯈ꯭ꯔꯦ꯫ ꯑꯗꯨ ꯀꯔꯤꯝ ꯈꯜꯂꯨꯅꯨ꯫ ꯀꯔꯤꯝ ꯈꯟꯒꯅꯨ꯫ ꯑꯩꯈꯣꯏꯒꯤꯁꯨ ꯀꯣꯟꯅ ꯃꯌꯥꯝ ꯂꯥꯛꯀꯅꯤ꯫ ꯍꯧꯖꯤꯛꯇꯤ ꯑꯩꯉꯣꯟꯗ ꯑꯗꯨꯝ ꯃꯌꯥꯝ ꯄ꯭ꯔꯄꯣꯁ ꯂꯥꯛꯑꯦ꯫ ꯀꯩꯁꯨ ꯈꯟꯗꯦꯗ꯫ ꯍꯧꯖꯤꯛ ꯀꯩꯁꯨ ꯈꯟꯗꯦ꯫ ꯍꯧꯖꯤꯛꯅ ꯄꯥꯝꯕꯁꯨ ꯄꯣꯛꯇꯦ꯫ ꯍꯧꯖꯤꯛꯅ ꯑꯩ ꯐꯣꯀꯁꯇꯣ ꯏꯃꯥ ꯂꯩꯕꯥꯛ ꯆꯠꯄ ꯇꯥꯏ, ꯅꯣꯏ ꯃꯌꯥꯝ ꯊꯦꯡꯅꯕ ꯇꯥꯏ, ꯑꯦꯇꯤ ꯂꯥꯛꯄ ꯇꯥꯏ, ꯑꯗꯨꯒ ꯑꯩꯈꯣꯏ ꯌꯨꯝ ꯃꯩ ꯆꯥꯛꯈ꯭ꯔꯕ ꯏꯃꯥ ꯏꯕꯦꯜꯈꯩ ꯃꯣꯏꯒ ꯐꯝꯃꯒ ꯆꯥꯛ ꯆꯥꯃꯤꯟꯅꯒꯦ ꯈꯜꯂꯤ꯫ ꯑꯗꯨꯒ ꯃꯣꯏꯅ ꯅꯣꯡꯃ ꯀꯃꯥꯏꯅ ꯂꯩꯔꯤꯒꯦ ꯍꯥꯏꯗꯣ ꯔꯤꯂꯤꯐ ꯀꯦꯝꯗꯀꯣ, ꯃꯗꯨꯁꯤꯡꯗꯣ ꯂꯣꯏ ꯈꯪꯅꯤꯡꯉꯤ, ꯏꯁꯥꯒꯤ ꯃꯤꯡꯆꯠ ꯇꯥꯟꯅꯤꯡꯉꯤ꯫ ꯑꯗꯨꯒ ꯅꯨꯡꯇꯤꯒꯤ ꯑꯩꯁꯨ ꯐꯝ ꯐꯝꯅ ꯚꯤꯗꯤꯑꯣ ꯑꯦꯗꯤꯠ ꯇꯧ ꯂꯩ, ꯃꯃꯥꯅ ꯉꯥꯏꯕꯗ ꯋꯥꯏꯑꯕ, ꯑꯩꯒꯤ ꯚꯤꯗꯤꯑꯣ ꯌꯦꯡꯅꯤꯡꯕꯗ ꯉꯥꯎꯋꯦꯕ꯫ ꯑꯗꯨꯅ ꯃꯤ ꯑꯇꯣꯞꯄꯅ ꯌꯦꯡꯅꯤꯡ ꯌꯦꯡꯅꯤꯡꯗꯕ ꯑꯩ ꯚꯤꯗꯤꯑꯣꯁꯦ ꯃꯃꯥꯅ ꯌꯦꯡꯕ ꯌꯥꯝ ꯄꯥꯝꯃꯦꯕ꯫ ꯑꯗꯨꯅ ꯑꯩꯒꯤꯗꯃꯛꯇꯅ ꯃꯦꯟ ꯁꯕꯁꯀ꯭ꯔꯥꯏꯕꯔꯁꯦ ꯏꯃꯥꯅꯤ꯫ ꯑꯗꯨ ꯃꯃꯥꯁꯤꯅ ꯈ꯭ꯋꯥꯏ ꯃꯦꯟ꯫ ꯃꯥꯅꯦ꯫ ꯑꯇꯣꯞꯄ ꯑꯣꯏꯔꯗꯤ ꯊꯥꯔꯛꯀꯗ꯭ꯔꯣ? ꯃꯅꯤꯄꯨꯔꯗ ꯏꯔꯥꯡ ꯃꯔꯛꯁꯦ ꯅꯪꯒꯤ ꯈꯣꯡꯁꯤꯒ ꯅꯪ ꯀꯥꯏ ꯆꯠꯀꯦ ꯍꯥꯏꯅꯣ ꯍꯥꯏꯅ ꯍꯥꯏꯒꯅꯤ꯫ ꯃꯥꯅꯦ꯫ ꯑꯩꯕꯨꯗꯤ ꯆꯠꯂꯨꯆꯣ, ꯎꯅꯔꯨꯆꯣ, ꯇꯧꯅꯤꯡꯕ ꯇꯧꯔꯨꯆꯣ ꯍꯥꯏ꯫ ꯁꯤꯒꯗꯕ ꯂꯩꯔꯗꯤ ꯑꯗꯨꯝ ꯁꯤꯗ꯭ꯔꯣꯕꯅꯤ꯫ ꯑꯗꯨꯗꯤ ꯀꯩꯝ ꯈꯟꯗꯦ꯫ ꯌꯨꯝꯗ ꯂꯩꯔꯁꯨ ꯁꯤꯗꯧ ꯂꯩꯔꯦ꯫ ꯑꯗꯩ ꯂꯝꯗ ꯆꯠꯂꯁꯨ ꯅꯁꯥ ꯅꯨꯡꯉꯥꯏꯅ ꯁꯤꯒꯗꯧ ꯂꯩꯔꯦ꯫ ꯃꯥꯅꯦ, ꯃꯥꯅꯦ꯫ ꯑꯗꯨꯅ ꯋꯥꯈꯜ ꯅꯨꯡꯉꯥꯏꯅ ꯂꯩꯕꯤꯕꯀꯣ꯫ ꯏꯃꯥꯁꯨ ꯃꯥꯕꯨ ꯍꯔꯥꯎꯍꯟꯕ, ꯅꯨꯡꯉꯥꯏꯅ ꯂꯩ꯫ ꯑꯗꯣ ꯑꯩꯈꯣꯏꯒꯤ ꯂꯝꯕꯤꯁꯦ ꯍꯧꯖꯤꯛꯁꯨ ꯌꯥꯝ ꯐꯠꯇꯕꯅꯦꯕ꯫ ꯅꯣꯏ ꯂꯥꯛꯄꯗꯁꯨ ꯈꯪꯉꯝꯃꯅꯦꯕ꯫ ꯈꯪꯉꯦ ꯈꯔ꯫ ꯑꯗꯨ ꯑꯣꯏꯔꯁꯨ ꯅꯣꯏ ꯕꯕꯥꯅꯗꯤ ꯂꯝꯕꯤ ꯐꯠꯇꯕꯁꯤꯗ ꯑꯉꯥꯡꯁꯦ ꯆꯠꯍꯜꯂꯤ ꯈꯣꯠꯍꯜꯂꯤ ꯑꯩꯉꯣꯟꯗ ꯈꯔ ꯉꯥꯡꯉꯦꯕꯀꯣ꯫ ꯑꯩ ꯆꯠꯀꯦ ꯆꯠꯆꯖꯅꯨ, ꯃꯝꯗ꯭ꯔꯤꯉꯩ ꯆꯠꯄꯕꯨ ꯃꯝꯗ꯭ꯔꯤꯉꯩꯗ ꯑꯗꯨꯝ ꯍꯟꯖꯔꯛꯀꯅꯤ꯫ ꯍꯣꯏ꯫ ꯀꯩꯝ ꯀꯥꯏꯗꯦ, ꯀꯩꯝ ꯀꯥꯏꯗꯦ꯫ ꯅꯪ ꯉꯝꯃꯤ ꯅꯠꯇ꯭ꯔꯣ? ꯉꯝꯃꯤ, ꯉꯝꯃꯤ꯫ ꯉꯝꯃꯗꯤ ꯀꯩꯁꯨ ꯀꯥꯏꯗꯦ꯫ ꯑꯗꯨꯒ ꯃꯔꯛ ꯃꯔꯛꯇꯀꯣ ꯑꯩꯅ ꯍꯥꯏꯁꯦ ꯇꯨꯁꯤꯟꯕꯁꯨ ꯌꯥꯏꯀꯣ꯫ ꯆꯨꯝꯅꯒꯤ ꯃꯤ ꯃꯈꯣꯡ ꯐꯕ ꯐꯥꯎ ꯇꯨꯏ꯫ ꯇꯨꯏ, ꯅꯪ ꯑꯩꯈꯣꯏꯗꯤ ꯀꯩꯝꯇ ꯅꯠꯇꯦ꯫ ꯑꯗꯨ ꯇꯨꯔꯦꯅ ꯍꯟꯊꯅ ꯈꯟꯒꯅꯨ꯫ ꯃꯤ ꯃꯥꯡꯗ ꯇꯨꯔꯦ ꯀꯥꯏꯅꯀꯣ꯫ ꯑꯩꯁꯨ ꯌꯥꯝ ꯇꯨꯔꯦ, ꯑꯩ ꯀꯩꯝ ꯈꯟꯗꯦ꯫ ꯏꯀꯥꯏꯅꯨ꯫ ꯏꯀꯥꯏꯕꯁꯦ ꯈ꯭ꯋꯥꯏ ꯐꯠꯇꯕ꯫ ꯑꯩ ꯇꯨꯔꯦ, ꯍꯧꯒꯠꯂ ꯂꯣꯏꯔꯦ꯫ ꯅꯨꯡꯁꯤꯕ ꯃꯤꯅ ꯅꯉꯣꯟꯗ ꯊꯥꯡꯒꯠꯂꯛꯀꯅꯤ꯫ ꯊꯥꯡꯒꯠꯇ꯭ꯔꯦ, ꯅꯁꯥꯅ ꯍꯧꯒꯠꯂꯣ꯫ ꯁꯤꯗꯤ ꯏꯁꯥꯒꯤ ꯂꯥꯟꯅꯤ꯫ ꯁꯤ ꯊꯦꯡꯅꯔꯒ ꯃꯥꯅꯦ, ꯏꯁꯥꯅ ꯊꯦꯡꯅꯒꯗꯕ ꯂꯥꯟꯐꯝꯅꯦꯕ ꯁꯦ꯫ ꯃꯁꯛ ꯃꯇꯧꯁꯨ ꯐꯖꯩ꯫ ꯅꯨꯡꯉꯥꯏꯅ ꯂꯩꯌꯣ ꯋꯥꯈꯜ꯫ ꯁꯤꯅꯤ ꯃꯌꯥꯝ ꯅꯨꯡꯁꯤꯕ ꯍꯥꯏꯁꯦ꯫ ꯑꯗꯨꯒ ꯑꯃꯨꯛꯀ ꯁ꯭ꯋꯥꯏꯗ ꯂꯥꯛꯑꯒ ꯀꯩ ꯀꯧꯏ? ꯀꯩꯕꯤꯀꯣ꯫ ꯀꯩꯕꯤꯗ ꯂꯥꯛꯑꯒ ꯏꯅꯥꯎ ꯅꯨꯄꯥ ꯑꯃꯈꯛꯀ ꯐꯪꯉꯦ꯫ ꯃꯤꯡꯗꯣ ꯀꯔꯤꯕ? ꯔꯣꯁꯟ꯫ ꯔꯣꯁꯟ ꯀꯧꯕ ꯏꯅꯥꯎ ꯑꯃ ꯐꯪꯉꯦ꯫ ꯑꯗꯨꯅ ꯌꯥꯝ ꯅꯨꯡꯁꯤ ꯔꯣꯁꯟꯅ ꯁꯨꯃꯥꯏꯅ ꯂꯥꯛꯏꯕ ꯎꯅꯕꯁꯦ꯫ ꯔꯣꯁꯟꯁꯨ ꯅꯨꯡꯉꯥꯏꯅ ꯂꯩꯕꯤꯌꯨ, ꯃꯃꯥꯁꯨ ꯅꯨꯡꯉꯥꯏꯅ ꯂꯩꯕꯤꯌꯨꯀꯣ꯫ ꯍꯣꯏ꯫ ꯑꯗꯨꯒ ꯂꯩꯔꯤꯕ ꯑꯩꯈꯣꯏꯒꯤ ꯏꯃꯥ ꯂꯩꯕꯥꯛ, ꯑꯗꯨꯒ ꯑꯩꯈꯣꯏꯒꯨꯝꯕ ꯈꯤꯇꯪꯈꯛ ꯐꯤꯕꯝ ꯆꯥꯗꯕ ꯏꯆꯤꯜ ꯏꯅꯥꯎꯁꯤꯡꯗ ꯃꯃꯥꯅ ꯀꯔꯤ ꯍꯥꯏꯅꯤꯡꯉꯤ? ꯃꯃꯥꯒꯤ ꯔꯣꯝꯗꯒꯤ ꯑꯗꯨꯝꯇꯪ ꯍꯥꯏꯕꯤꯌꯨ꯫ ꯑꯩꯅ ꯍꯥꯏꯅꯤꯡꯕꯁꯦ, ꯏꯁꯣꯔꯅ ꯑꯩꯈꯣꯏꯒꯤ ꯃꯃꯥ ꯃꯄꯥ ꯑꯣꯏꯔꯤꯕ ꯑꯩꯈꯣꯏꯒꯤ ꯏꯃꯤꯠꯇ ꯏꯆꯥꯁꯤꯡꯁꯦ ꯎꯍꯟꯕꯤꯔꯤꯁꯦ, ꯑꯁꯤꯃꯨꯛ ꯅꯨꯡꯉꯥꯏꯕ ꯂꯩꯇ꯭ꯔꯦ꯫ ꯑꯗꯨꯅ ꯏꯆꯥꯁꯤꯡꯁꯤꯅ ꯃꯃꯥ ꯃꯄꯥ ꯑꯣꯏꯔꯤꯕ ꯑꯩꯈꯣꯏꯒꯤꯗꯃꯛ ꯈꯜꯂꯒ, ꯑꯗꯒꯤꯗꯤ ꯑꯩꯗꯪ ꯅꯠꯇꯦꯀꯣ, ꯑꯩꯒꯨꯝꯕ ꯃꯌꯥꯝ ꯑꯃ ꯂꯩꯔꯤ ꯍꯥꯏꯕꯒꯤ ꯋꯥꯈꯜꯁꯤꯗ ꯆꯥꯎꯊꯣꯛꯅ ꯑꯩꯈꯣꯏꯁꯨ ꯃꯤ ꯑꯃꯅꯤ ꯍꯥꯏꯕꯒꯤ ꯋꯥꯈꯜꯗꯨꯗ ꯍꯤꯡꯍꯟꯖꯅꯤꯡꯉꯤ꯫ ꯌꯥꯝ ꯅꯨꯡꯁꯤ ꯃꯃꯥꯒꯤ ꯋꯥꯍꯩꯁꯦ꯫ ꯁꯤꯅꯤ꯫ ꯅꯪ ꯃꯃꯥꯅ ꯍꯥꯏꯁꯦ ꯚꯥꯞ ꯇꯥꯔꯦꯀꯣ? ꯇꯥꯏ꯫ ꯑꯁꯤꯅꯤ ꯃꯌꯥꯝ꯫ ꯑꯗꯨꯃꯥꯏꯅ ꯇꯧꯅ ꯑꯩ ꯃꯊꯪ ꯃꯊꯪ ꯚꯤꯗꯤꯑꯣ ꯑꯗꯨꯝ ꯍꯥꯞꯆꯔꯛꯀꯅꯤ꯫ ꯑꯗꯨꯒ ꯃꯣꯏꯒ ꯑꯗꯨꯝ ꯋꯥꯔꯤ ꯁꯥꯟꯅꯔꯒꯦ ꯑꯩ ꯉꯥꯏꯍꯥꯛ꯫ ꯚꯤꯗꯤꯑꯣꯁꯦ ꯉꯁꯤꯒꯤꯗꯤ ꯂꯣꯏꯁꯤꯟꯖꯔꯒꯦ ꯍꯥꯏꯕ ꯇꯥꯔꯦ꯫ ꯃꯥꯏ ꯀꯣꯛꯇ ꯁꯣꯛꯄꯗꯒꯤ ꯅꯥꯔꯚꯀꯤ ꯀꯅꯦꯛꯁꯟ ꯈꯤꯇꯪ ꯄ꯭ꯔꯣꯕ꯭ꯂꯦꯝ ꯑꯣꯏꯕꯒꯤ ꯁꯤ ꯐꯖꯅ ꯆꯠꯈꯠꯂꯛꯏꯅꯤ ꯍꯥꯏꯕ ꯇꯥꯔꯦ꯫ ꯍꯥꯟꯅꯗꯒꯤꯗꯤ ꯁꯤ ꯌꯥꯝ ꯐꯖꯅ ꯆꯠꯈꯠꯂꯛꯏꯅꯤ ꯍꯥꯏꯕ ꯇꯥꯔꯦ꯫ ꯃꯥꯏ ꯀꯣꯛꯁꯦ ꯄ꯭ꯂꯥꯁꯇꯤꯛ ꯁꯔꯖꯔꯤ ꯇꯧꯕꯅꯤ ꯍꯥꯏ꯫ ꯁꯤꯅꯤ ꯃꯌꯥꯝ, ꯅꯨꯡꯁꯤꯗ꯭ꯔꯦ ꯌꯦꯡꯉꯣ ꯔꯣꯁꯟꯁꯦ꯫ ꯐꯝꯃꯣ, ꯐꯝꯃꯣ, ꯔꯣꯁꯟ꯫ ꯃꯌꯥꯝꯅꯁꯨ ꯔꯣꯁꯟ ꯈꯣꯏꯒꯨꯝꯕ ꯐꯤꯕꯝ ꯆꯥꯗ꯭ꯔꯕ ꯏꯆꯤꯟ ꯏꯅꯥꯎ ꯃꯌꯥꯝ ꯊꯦꯡꯅꯕ ꯀꯥꯟꯗ ꯄꯨꯛꯅꯤꯡ ꯊꯧꯒꯠꯄꯤꯌꯨ, ꯑꯗꯨꯒ ꯂꯨꯅ ꯇꯧꯕꯤꯌꯨ꯫ ꯃꯁꯤꯃꯇꯪ ꯍꯥꯏꯖꯅꯤꯡꯉꯤ꯫ ꯅꯨꯡꯁꯤꯗ꯭ꯔꯥ ꯃꯌꯥꯝ ꯔꯣꯁꯟꯒꯤ ꯄꯨꯟꯁꯤꯁꯦ? ꯑꯩꯈꯣꯏꯗꯁꯨ ꯊꯣꯛꯑꯣꯏ ꯍꯥꯏꯕ ꯂꯩꯇꯦ꯫ ꯑꯗꯨꯅ ꯉꯁꯤ ꯍꯤꯡꯂꯤ, ꯍꯌꯦꯡꯁꯨ ꯍꯤꯡꯈꯤꯁꯤ꯫ ꯍꯤꯡꯂꯤ ꯃꯈꯩ ꯅꯨꯡꯁꯤꯅꯈꯤꯁꯤ꯫ ꯁꯤꯗ꯭ꯔꯤꯉꯩꯗ ꯄꯨꯟꯃꯤꯟꯅꯅ ꯅꯨꯡꯁꯤꯅꯅ ꯂꯩꯃꯤꯟꯅꯁꯤ꯫ ꯁꯤꯔ ꯃꯇꯨꯡꯗꯗꯤ ꯂꯣꯏꯔꯦ ꯃꯌꯥꯝ꯫ ꯑꯗꯨꯅ ꯍꯤꯡꯂꯤꯉꯩꯗ ꯅꯨꯡꯁꯤꯅꯁꯤ꯫ ꯑꯗꯨꯒ ꯑꯩꯗꯤ ꯑꯗꯨꯝ ꯁꯞꯄꯣꯔꯠ ꯇꯧꯖꯒꯅꯤ ꯑꯁꯤ ꯐꯤꯕꯝ ꯆꯥꯗ꯭ꯔꯕ ꯏꯆꯤꯟ ꯏꯅꯥꯎ ꯃꯌꯥꯝꯒꯤꯗꯃꯛꯇ꯫